Hello my YouTube family, Manipuri Homemaker ꯆꯦꯅꯦꯜꯅ ꯃꯌꯥꯝꯕꯨ ꯇꯔꯥꯝꯅ ꯑꯣꯛꯆꯔꯤ꯫ ꯃꯌꯥꯝ, ꯉꯁꯤꯗꯤ ꯋꯥꯏꯈꯨ ꯑꯃꯨꯛ ꯊꯣꯡꯖꯔꯛꯑꯒꯦ꯫ ꯖꯥꯠ ꯖꯥꯠꯅꯦ ꯑꯩꯅ ꯊꯣꯡꯉꯤꯁꯦ꯫ ꯑꯩꯈꯣꯏꯒꯤ ꯆꯥꯕ ꯌꯥꯕ ꯍꯥꯏꯕ ꯖꯥꯠꯇꯨꯈꯩ ꯂꯣꯏ ꯊꯣꯡꯖꯔꯛꯑꯗꯝꯅꯤ꯫ ꯃꯈꯜ ꯃꯊꯦꯜ ꯂꯣꯏ ꯁꯨꯅꯕ ꯄ꯭ꯔꯤꯊꯤꯕꯤꯁꯤꯗ ꯐꯪꯉꯤꯕ ꯈꯨꯗꯤꯡꯃꯛꯀꯣ꯫ ꯋꯥꯏꯈꯨꯁꯤꯡꯁꯦ ꯀꯣꯏꯆꯦꯟ ꯆꯦꯟꯕ ꯐꯥꯅꯕꯗ ꯀꯤꯁꯨ ꯌꯥꯝ ꯀꯤ, ꯃꯥ ꯆꯞꯄꯛꯀꯗ꯭ꯔꯅ꯫ ꯑꯗꯨꯒ ꯃꯅꯒꯟꯁꯦ ꯌꯥꯝ ꯃꯣꯠꯂꯤꯀꯣ ꯋꯥꯏꯈꯨꯁꯦ꯫ ꯑꯗꯨꯅ ꯑꯩꯈꯣꯏꯒꯤ ꯕ꯭ꯔꯁ ꯑꯃ ꯇꯧꯔꯒ ꯐꯖꯅ ꯇꯛꯊꯣꯛꯑꯒ ꯁꯦꯡꯗꯣꯛꯑꯒꯦ꯫ ꯑꯗꯨꯒ ꯋꯥꯏꯈꯨ ꯃꯆꯥꯁꯤꯡꯁꯦ ꯌꯥꯝ ꯅꯨꯡꯁꯤꯕꯅꯤ꯫ ꯌꯥꯝ ꯅꯨꯡꯁꯤ, ꯇꯥꯎꯔ ꯆꯥꯊꯣꯛꯑꯒꯦ ꯍꯥꯏꯗꯣ ꯇꯧꯗꯣꯔꯦ꯫ ꯑꯩꯈꯣꯏꯒꯤ ꯃꯆꯥꯁꯤꯅ ꯌꯥꯝꯅ ꯅꯧꯔꯒ ꯀꯦꯝ ꯀꯦꯝ ꯂꯥꯎꯔꯒ ꯃꯆꯥꯁꯤꯅ ꯃꯍꯥꯎ ꯑꯃꯅꯤꯀꯣ, ꯃꯥꯁꯤꯅ ꯃꯈꯜ ꯑꯃꯅꯤ꯫ ꯒ꯭ꯔꯣꯡ ꯒ꯭ꯔꯣꯡꯒ ꯆꯦꯜꯂꯤꯁꯦ꯫ ꯑꯗꯨ ꯍꯧꯖꯤꯛꯀꯤ ꯋꯥꯏꯈꯨ ꯑꯆꯧꯕꯁꯤꯡꯗꯣ ꯃꯥꯒꯤ ꯃꯈꯣꯡ ꯃꯈꯨꯠ ꯂꯣꯏ ꯊꯤꯗꯦꯛꯑꯦ ꯑꯗꯣ꯫ ꯑꯗꯨꯒ ꯐꯖꯅ ꯃꯅꯒꯟꯒꯁꯦ ꯕ꯭ꯔꯁ ꯇꯧꯔ ꯇꯛꯈꯥꯏꯔꯛꯑꯕꯅꯤ ꯃꯕꯨꯛꯇꯒꯤ ꯃꯅꯒꯟꯗꯒꯤ꯫ ꯑꯩꯈꯣꯏꯒꯤ ꯂꯩꯈꯣꯝꯒꯨꯝꯕ ꯂꯩꯉꯣꯏꯒꯨꯝꯕ ꯄꯛꯄꯗꯣ ꯇꯨꯔꯦꯟꯗꯒꯤ, ꯏꯔꯤꯟ ꯇꯨꯔꯦꯟꯗꯒꯤ ꯐꯥꯔꯛꯄꯅꯦꯕ꯫ ꯑꯗꯣ ꯑꯩꯈꯣꯏꯒꯤ ꯀꯩꯅꯣꯁꯦ, ꯋꯥꯏꯈꯨꯁꯦ ꯁꯨꯃꯥꯏꯅ ꯈꯣꯟꯗ ꯇꯧꯔꯒ ꯐꯖꯅ ꯂꯣꯏꯅ ꯁꯨꯗꯣꯛꯑꯒꯦ꯫ ꯑꯗꯣ ꯋꯥꯏꯈꯨ ꯈꯨꯊꯣꯡꯁꯦ ꯑꯩꯈꯣꯏꯒꯤ ꯃꯈꯜ ꯃꯈꯜ ꯂꯩꯔꯝꯕꯗꯤ ꯌꯥꯏ, ꯑꯗꯣ ꯁꯨꯃꯥꯏꯅ ꯍꯦꯛ ꯍꯦꯛ ꯊꯣꯡꯉꯦ, ꯇꯣꯏꯅꯁꯨ ꯆꯥꯗꯦꯗ꯫ ꯑꯩꯈꯣꯏꯒꯤ ꯆꯍꯤ 2-3ꯒ ꯂꯩꯔꯒ ꯌꯥꯝ ꯀꯨꯏꯔꯀꯥꯟꯗꯀꯣ, ꯆꯥꯕꯁꯨ ꯉꯝꯗꯦꯗꯅ ꯃꯥꯁꯦ, ꯑꯩꯈꯣꯏꯒꯤ ꯋꯥꯏꯈꯨ ꯃꯅꯝꯗꯣ ꯌꯥꯝ ꯀꯜꯂꯦꯗꯅ ꯃꯥꯁꯦ, ꯆꯥꯅꯤꯡꯉꯒꯁꯨ ꯈꯤꯇꯪ ꯃꯍꯥꯎ ꯈꯤꯇꯪ ꯇꯪꯕꯩ ꯋꯥꯅꯤ, ꯀꯩꯁꯨ ꯌꯥꯝꯅ ꯆꯥꯕ ꯉꯝꯗꯕꯅꯤ꯫ ꯑꯗꯨꯗꯒꯤꯗꯤ ꯑꯩꯈꯣꯏꯒꯤ ꯑꯦꯂꯔꯖꯤ ꯇꯧꯕ ꯈꯣꯠꯄꯁꯨ ꯌꯥꯝ ꯂꯩꯕꯅꯤꯀꯣ ꯋꯥꯏꯈꯨꯁꯤꯗꯤ꯫ ꯑꯗꯨꯅ ꯆꯥꯕ ꯀꯥꯟꯗ ꯌꯥꯝ ꯆꯦꯛꯁꯤꯟꯅ ꯆꯥꯕꯤꯌꯨ꯫ ꯑꯗꯣ ꯋꯥꯏꯈꯨꯁꯦ ꯉꯁꯥꯏꯒꯤꯗꯣ ꯁꯨꯃꯥꯏꯅ ꯈꯣꯟꯗ ꯐꯖꯅ ꯂꯣꯏꯅ ꯁꯨꯗꯣꯛꯑꯦ꯫ ꯑꯗꯨꯒ ꯃꯍꯤꯁꯦ ꯃꯊꯟꯇ ꯊꯣꯛꯂꯛꯏꯅꯤꯀꯣ, ꯏꯁꯤꯡ ꯍꯥꯞꯄ ꯅꯠꯇꯦ, ꯁꯨꯕꯗ ꯑꯗꯨꯝ ꯊꯣꯛꯂꯛꯄꯅꯤ꯫ ꯑꯗꯨꯒ ꯁꯨꯃꯥꯏꯅ ꯆꯥꯂꯣꯅꯤ ꯑꯃꯗ, ꯁ꯭ꯇ꯭ꯔꯦꯅꯔ ꯑꯃꯗ ꯐꯖꯅ ꯆꯨꯝꯊꯣꯛꯑꯒꯦꯀꯣ ꯃꯥꯒꯤ ꯃꯄꯪꯁꯤꯡꯁꯦ꯫ ꯑꯗꯨꯒ ꯃꯄꯪꯁꯤꯗ ꯑꯩꯈꯣꯏꯒꯤ ꯃꯇꯣꯡꯁꯦ ꯃꯌꯥꯝ ꯑꯃ ꯌꯥꯎꯔꯤ, ꯑꯗꯨꯅ ꯁꯤꯁꯨ ꯏꯁꯤꯡ ꯈꯔ ꯍꯩꯖꯤꯜꯂꯒ ꯆꯥꯝꯃꯒ ꯆꯨꯝꯊꯣꯛꯑꯒꯦ꯫ ꯑꯗꯣ ꯑꯩꯗꯤ ꯋꯥꯏꯈꯨꯁꯦ ꯄꯥꯝꯁꯨ ꯌꯥꯝ ꯄꯥꯝꯃꯦ, ꯑꯗꯨꯕꯨ ꯆꯥꯕꯗꯤ ꯉꯝꯗꯦꯀꯣ, ꯈꯤꯇꯪ ꯆꯥꯔꯒ ꯍꯦꯛꯇ ꯂꯦꯛꯊꯣꯛꯑꯦ ꯃꯥꯒꯤ ꯃꯅꯝꯗꯣ꯫ ꯑꯗꯣ ꯑꯩꯈꯣꯏꯒꯤ ꯌꯥꯝꯅ ꯍꯥꯎꯕ ꯈꯨꯊꯣꯡꯒ ꯂꯩꯔꯒꯗꯤ ꯀꯃꯦꯟꯗ ꯊꯝꯕꯤꯔꯝꯃꯣ, ꯃꯊꯪꯗ ꯇ꯭ꯔꯥꯏ ꯇꯧꯖꯒꯦꯕ꯫ ꯑꯗꯨꯅ ꯁꯨꯃꯥꯏꯅ ꯑꯩꯈꯣꯏꯒꯤ ꯑꯍꯥꯟꯕꯒꯤ ꯆꯨꯝꯊꯣꯛꯑꯕ ꯃꯇꯨꯡꯁꯤꯗꯅꯦ, ꯑꯅꯤꯔꯛ ꯑꯍꯨꯝꯂꯛ ꯑꯩꯈꯣꯏꯒꯤ ꯅꯪꯉꯤꯕ ꯃꯈꯩ ꯑꯗꯨꯝ ꯆꯥꯝꯊꯣꯛꯄ ꯌꯥꯏꯀꯣ꯫ ꯉꯁꯥꯏꯒꯤ ꯐꯦꯃꯤꯂꯤꯗꯣ, ꯏꯃꯨꯡꯗꯣ ꯃꯤ ꯌꯥꯝꯕ ꯑꯣꯏꯔꯒꯗꯤ ꯀꯣꯟꯅꯔꯣꯏꯗꯣꯏꯅꯦꯕ꯫ ꯑꯗꯨꯅ ꯅꯪꯉꯤꯕ ꯃꯈꯩ ꯑꯗꯨꯝ ꯆꯥꯝꯕꯤꯌꯣ, ꯑꯅꯤꯔꯛ ꯑꯣꯏꯒꯦꯔꯥ ꯑꯍꯨꯝꯂꯛ ꯑꯣꯏꯒꯦꯔꯥ꯫ ꯑꯗꯨꯒ ꯐꯖꯅ ꯆꯥꯝꯊꯣꯛꯑꯒ ꯁꯨꯃꯥꯏꯅ ꯆꯨꯝꯊꯣꯛꯄꯤꯌꯣꯕ꯫ ꯑꯗꯨꯒ ꯀꯩꯅꯣꯒꯤ, ꯑꯩꯈꯣꯏꯒꯤ ꯁ꯭ꯇꯤꯜꯒꯤ ꯀꯩꯅꯣꯁꯦ, ꯆꯥꯂꯣꯅꯤꯁꯦ ꯈꯤꯇꯪ ꯂꯟꯕꯗꯧꯅ ꯇꯧꯋꯦꯕ꯫ ꯑꯗꯨꯅ ꯑꯩꯈꯣꯏꯒꯤ ꯐꯤ ꯁꯅꯥ ꯑꯅꯤ ꯂꯣꯜꯂꯒ ꯑꯃꯨꯛ ꯆꯨꯝꯊꯣꯛꯀꯦꯀꯣ꯫ ꯉꯁꯥꯏꯒꯤ ꯋꯥꯏꯈꯨꯒꯤ ꯀꯦꯡ ꯀꯦꯡ ꯂꯥꯎꯕ ꯃꯈꯣꯡ ꯃꯈꯨꯠ, ꯑꯩꯈꯣꯏꯒꯤ ꯃꯥꯒꯤ ꯃꯅꯥꯀꯟꯗꯣ ꯀꯦꯡ ꯀꯦꯡ ꯂꯥꯎꯕ ꯃꯆꯥ ꯃꯆꯥꯗꯣ ꯌꯥꯝ ꯌꯥꯎꯋꯤꯗꯅ꯫ ꯑꯗꯨꯅ ꯆꯥꯕꯗꯁꯨ ꯀꯩꯁꯨ ꯐꯔꯝꯒꯗꯕ ꯃꯥꯟꯗꯦ, ꯑꯗꯨꯗꯒꯤꯗꯤ ꯊꯦꯡꯅꯕꯗꯁꯨ ꯀꯦꯡ ꯀꯦꯡ ꯂꯥꯎꯗꯣꯏꯅꯦꯕ ꯏꯟꯖꯥꯡꯗ꯫ ꯑꯗꯨꯗꯨꯅ ꯁꯨꯃꯥꯏꯅ ꯐꯖꯅ ꯆꯨꯝꯊꯣꯛꯑꯒꯦ꯫ ꯑꯗꯣ ꯑꯩꯈꯣꯏꯒꯤ ꯋꯥꯏꯈꯨꯒꯤ ꯃꯥꯒꯤ ꯑꯀꯦꯡꯕꯁꯦ ꯁꯨꯕ ꯀꯥꯟꯗꯅꯦ, ꯑꯗꯨꯝ ꯆꯨꯝꯃꯤꯈꯩ, ꯑꯗꯨꯝ ꯇꯧꯔꯤꯈꯩ ꯍꯦꯛꯇ ꯌꯥꯎꯕꯅꯤꯀꯣ꯫ ꯁꯤꯗꯁꯨ ꯑꯗꯨꯝ ꯈꯔ ꯈꯔ ꯌꯥꯎꯔꯤ꯫ ꯑꯗꯨꯗꯤ ꯃꯔꯣꯏ ꯃꯄꯥꯡꯁꯨ ꯔꯦꯗꯤꯗ ꯂꯩꯔꯦ꯫ ꯑꯗꯨꯅ ꯒ꯭ꯌꯥꯁ ꯑꯣꯟ ꯇꯧꯔꯒ ꯈꯥꯡꯁꯦ ꯊꯥꯡꯒꯠꯂꯦꯀꯣ꯫ ꯈꯥꯡꯁꯦ ꯍꯥꯏꯐꯦꯠ ꯁꯥꯔꯛꯄꯒ ꯑꯩꯈꯣꯏꯒꯤ ꯍꯤꯟꯖꯥꯡꯁꯦ ꯈꯤꯇꯪ ꯍꯥꯎꯍꯟꯒꯦ ꯍꯥꯏꯔꯒꯗꯤ ꯑꯩꯒꯤꯗꯤ ꯑꯩꯈꯣꯏꯒꯤ ꯍꯪꯒꯥꯝ ꯊꯥꯎ ꯑꯁꯦꯡꯕꯁꯤꯅ ꯑꯗꯨꯝ ꯍꯩꯔꯦ꯫ ꯅꯝꯒꯗꯕ ꯆꯥꯡꯗ ꯈꯔ ꯍꯩꯔꯦꯀꯣ꯫ ꯑꯗꯨꯒ ꯍꯦꯛ ꯃꯨꯜꯂꯛꯄꯒ ꯇꯦꯖꯄꯇꯥ ꯈꯤꯇꯪ ꯑꯃ ꯉꯧꯁꯜꯂꯦ, ꯑꯗꯨꯗꯒꯤ ꯖꯤꯔꯥ ꯃꯄꯨꯝ ꯈꯔ ꯑꯃꯒ꯫ ꯑꯗꯨꯅ ꯖꯤꯔꯥꯒ ꯇꯦꯖꯄꯇꯥꯗꯨꯒ ꯈꯤꯇꯪ ꯃꯆꯨ ꯑꯣꯜꯂꯛꯄꯗ ꯇꯤꯜꯍꯧꯁꯦ ꯑꯃꯨꯛ ꯍꯥꯞꯆꯤꯜꯂꯒ ꯍꯥꯏꯐꯦꯠꯇꯪ ꯑꯃꯨꯛ ꯉꯧꯕꯤꯔꯒꯦꯀꯣ꯫ ꯑꯗꯨ ꯑꯩꯈꯣꯏꯒꯤ ꯀꯩꯅꯣꯗꯣ, ꯍꯤꯡꯁꯦ ꯈꯤꯇꯪ ꯍꯥꯞꯍꯧꯒꯦ꯫ ꯑꯩꯈꯣꯏꯒꯤ ꯋꯥꯏꯈꯨꯁꯦ ꯃꯅꯝ ꯌꯥꯝ ꯀꯜꯂꯤꯗꯅ, ꯑꯗꯨꯅ ꯍꯤꯡ ꯍꯥꯞꯄꯁꯤꯅ ꯑꯩꯈꯣꯏꯒꯤ ꯃꯅꯝ ꯈꯤꯇꯪꯗꯣ ꯍꯥꯠꯄꯅꯦꯕ, ꯉꯥꯍꯤꯡ ꯆꯥꯍꯤꯡ ꯃꯅꯝꯁꯦ꯫ ꯑꯗꯨꯅ ꯁꯤ ꯑꯃꯨꯛ ꯍꯥꯏꯐꯦꯠꯇꯪ ꯉꯧꯕꯤꯔꯒ ꯑꯩꯈꯣꯏꯒꯤ ꯁꯤꯡ ꯑꯁꯨꯕ, ꯑꯗꯨꯗꯒꯤ ꯆꯅꯝ ꯑꯁꯨꯕ ꯍꯥꯞꯆꯤꯜꯂꯒꯦ꯫ ꯑꯗꯨ ꯇꯤꯜꯍꯧꯁꯦ ꯉꯧꯕ ꯃꯇꯝꯗ ꯑꯩꯈꯣꯏꯒꯤ ꯈꯤꯇꯪ ꯃꯆꯨ ꯑꯣꯜꯂꯛꯏꯁꯦ ꯁꯨꯃꯥꯏꯅ ꯃꯨꯟꯅ ꯉꯧꯕꯤꯌꯨꯀꯣ, ꯑꯗꯨꯅ ꯍꯤꯟꯖꯥꯡ ꯍꯥꯎꯕꯅꯤ꯫ ꯑꯗꯣ ꯁꯤꯡ ꯑꯁꯨꯕꯗꯣ ꯈꯔ ꯍꯥꯞꯆꯤꯜꯂꯦ, ꯑꯗꯒꯤ ꯆꯅꯝ ꯑꯁꯨꯕ ꯈꯔ ꯑꯃꯅꯦ꯫ ꯑꯗꯨꯝ ꯉꯥ ꯊꯣꯡꯕꯗ ꯊꯥꯛꯏꯕ ꯑꯗꯨꯃꯥꯏꯅ ꯂꯣꯏ ꯊꯥꯛꯇꯣꯏꯅꯦ, ꯆꯞ ꯃꯥꯟꯅꯩꯀꯣ꯫ ꯑꯩꯈꯣꯏꯒꯤ ꯉꯥꯒꯨꯝꯕ ꯀꯩꯒꯨꯝꯕ ꯆꯤꯛꯀꯟꯒꯨꯝꯕ ꯑꯗꯨꯝ ꯊꯣꯡꯕ ꯑꯗꯨꯃꯥꯏꯅ꯫ ꯑꯗꯨ ꯁꯤꯡꯅꯦ ꯆꯅꯝꯅꯦ ꯁꯤ ꯑꯃꯨꯛ ꯍꯥꯏꯐꯦꯠꯇꯪ ꯉꯧꯕꯤꯔꯒ, ꯑꯩꯈꯣꯏꯒꯤ ꯃꯥꯗꯤ ꯄꯨꯔꯥ ꯃꯨꯟꯗ꯭ꯔꯁꯨ ꯌꯥꯔꯦꯀꯣ꯫ ꯑꯗꯨꯝ ꯉꯥꯏꯍꯥꯛ ꯉꯧꯔꯒ ꯃꯔꯨ ꯃꯔꯥꯡ ꯍꯥꯞꯀꯗꯧꯕ ꯍꯥꯞꯆꯤꯜꯂꯁꯤ꯫ ꯑꯗꯨꯅ ꯃꯔꯨ ꯃꯔꯥꯡ ꯑꯁꯨꯕ ꯁ꯭ꯄꯨꯟ ꯑꯆꯧꯕ ꯑꯃ ꯍꯥꯞꯄꯦ, ꯑꯗꯒꯤꯗꯤ ꯃꯣꯔꯣꯛ ꯑꯁꯨꯕ ꯌꯨꯝꯗ ꯁꯨꯖꯕ ꯁ꯭ꯄꯨꯟ ꯑꯃ, ꯑꯗꯒꯤꯗꯤ ꯃꯤꯔꯆꯤ ꯄꯥꯎꯗꯔ ꯁ꯭ꯄꯨꯟ ꯑꯃ, ꯃꯆꯨ, ꯍꯩꯔꯤꯕꯣꯞ ꯌꯥꯒꯗꯧꯕ ꯆꯥꯡꯗ ꯈꯔ ꯈꯔ ꯂꯣꯏ ꯍꯥꯞꯄꯦꯀꯣ꯫ ꯑꯗꯣ ꯁꯨꯃꯥꯏꯅ ꯊꯥꯎꯗ ꯉꯧꯁꯟꯕꯁꯦ ꯑꯩꯈꯣꯏꯒꯤ ꯍꯤꯟꯖꯥꯡ ꯃꯆꯨꯗꯣ ꯐꯖꯕꯅꯤꯀꯣ꯫ ꯑꯗꯨꯗꯨꯅ ꯑꯩꯗꯤ ꯍꯦꯛꯇ ꯉꯧꯁꯜꯂꯦ꯫ ꯑꯗꯨꯅ ꯍꯥꯏꯐꯦꯠ ꯉꯧꯕꯤꯔ ꯃꯇꯨꯡꯗ ꯈꯥꯃꯦꯟ ꯑꯁꯤꯟꯕ ꯃꯄꯨꯝ ꯑꯃꯒ ꯑꯩꯈꯣꯏ ꯃꯆꯥ ꯃꯆꯥ ꯁꯣꯏꯔ ꯍꯥꯞꯆꯤꯜꯂꯦ꯫ ꯑꯗꯨꯒ ꯑꯩꯈꯣꯏꯒꯤ ꯉꯥꯍꯤꯡ ꯆꯥꯍꯤꯡꯁꯨ ꯍꯥꯠꯅꯅꯕ ꯈꯤꯇꯪ ꯃꯍꯥꯎ ꯂꯩꯅꯕ ꯉꯥꯔꯤꯁꯦ ꯑꯃꯇꯪ, ꯉꯥꯔꯤꯁꯦ ꯑꯔꯧꯕꯅꯤꯀꯣ, ꯑꯔꯧꯕ ꯍꯥꯞꯄꯅ ꯍꯦꯟꯕꯅꯦ ꯃꯍꯥꯎ ꯂꯩꯕ, ꯑꯃꯇꯪ ꯍꯥꯞꯆꯤꯜꯂꯦꯀꯣ꯫ ꯑꯗꯨꯒ ꯈꯥꯃꯦꯟ ꯑꯁꯤꯟꯕꯁꯦ ꯑꯩꯈꯣꯏꯒꯤ ꯁꯠ ꯂꯥꯎꯅ ꯄꯠꯊꯅꯕ, ꯃꯣꯟꯊꯔꯛꯅꯕ, ꯃꯨꯟꯅꯕ ꯑꯩꯈꯣꯏꯒꯤ ꯊꯨꯝꯁꯦ ꯍꯥꯞꯆꯤꯜꯍꯧꯔꯁꯦ ꯍꯥꯟꯅ꯫ ꯑꯗ ꯁꯤ ꯍꯥꯏꯐꯦꯠꯇꯪ ꯑꯃꯨꯛ ꯑꯣꯠꯈꯥꯏꯔꯒ ꯃꯈꯨꯝ ꯈꯨꯝꯖꯤꯜꯂꯒꯅꯦ, ꯃꯤꯅꯤꯠ 5ꯃꯨꯛꯇꯪ ꯑꯩꯈꯣꯏꯒꯤ ꯑꯣꯝꯕꯣꯏ ꯀꯔꯤꯕꯣꯏ ꯇꯧꯔꯒ ꯉꯥꯛꯇꯪ ꯀꯩꯅꯣ ꯇꯧꯕꯤꯔꯁꯤꯀꯣ, ꯒ꯭ꯌꯥꯁꯁꯦ ꯑꯩꯈꯣꯏꯒꯤ ꯃꯦꯗꯤꯌꯝ ꯐ꯭ꯂꯦꯝꯗ ꯊꯝꯒꯦ꯫ ꯍꯥꯏ ꯐ꯭ꯂꯦꯝꯗ ꯊꯝꯃꯒꯗꯤ ꯁꯠ ꯂꯥꯎ ꯀꯥꯁꯤꯜꯂꯛꯀꯅꯦꯕ꯫ ꯑꯗꯨꯅ ꯃꯤꯅꯤꯠ 5ꯃꯨꯛ ꯂꯩꯔꯕ ꯃꯇꯨꯡꯗ ꯂꯣꯏ ꯄꯠꯊꯔꯝꯃꯦꯀꯣ꯫ ꯑꯗꯨꯒ ꯁꯨꯃꯥꯏꯅ ꯈꯥꯕꯩ ꯑꯃꯅ ꯐꯖꯅ ꯄꯦꯁ ꯇꯥꯅ ꯅꯝꯒꯥꯏꯕꯤꯔꯁꯤ꯫ ꯑꯗꯨ ꯁꯨꯃꯥꯏꯅ ꯁꯠ ꯂꯥꯎꯅ ꯅꯝꯒꯥꯏꯕꯁꯤꯅ ꯑꯩꯈꯣꯏꯒꯤ ꯍꯤꯟꯖꯥꯡ ꯊꯣꯡꯕꯗꯁꯨ ꯊꯨꯔꯦ, ꯑꯗꯨꯒ ꯑꯩꯈꯣꯏꯒꯤ ꯃꯀꯛ ꯃꯀꯛ ꯌꯥꯎ ꯂꯩꯕꯗꯣ ꯍꯥꯎꯇꯦꯕ, ꯁꯨꯃꯥꯏꯅ ꯅꯝꯒꯥꯏꯕꯁꯤꯅ ꯍꯥꯎꯕꯅꯤ꯫ ꯑꯗꯨꯗꯤ ꯃꯔꯣꯏ ꯃꯄꯥꯡ ꯂꯣꯏꯅꯃꯛ ꯃꯨꯜꯂꯦꯀꯣ꯫ ꯑꯗꯨꯗꯨꯅ ꯑꯩꯈꯣꯏꯒꯤ ꯉꯁꯥꯏꯒꯤ ꯋꯥꯏꯈꯨꯒꯤ ꯃꯍꯤꯁꯦ ꯍꯩꯖꯤꯜꯂꯁꯦ꯫ ꯑꯗꯨꯒ ꯁꯨꯃꯥꯏꯅ ꯑꯩꯈꯣꯏꯒꯤ ꯃꯅꯤꯡꯁꯦ ꯍꯩꯖꯤꯜꯂꯣꯏꯁꯤꯀꯣ꯫ ꯑꯗꯨꯝ ꯐꯅ ꯌꯥꯝꯅ ꯆꯨꯝꯕ ꯌꯥꯕ ꯆꯨꯝꯃꯁꯨ ꯃꯅꯤꯡꯁꯦ ꯑꯩꯈꯣꯏꯒꯤ ꯑꯀꯦꯡꯕ ꯌꯥꯎꯔꯤꯁꯦ꯫ ꯑꯗꯨꯅ ꯃꯅꯤꯡꯁꯦ ꯍꯥꯞꯆꯤꯜꯂꯔꯣꯏꯒꯦ꯫ ꯑꯗꯨꯒ ꯃꯍꯤꯁꯦ ꯈꯤꯇꯪ ꯋꯥꯠꯇꯧꯕ ꯃꯥꯜꯂꯒꯁꯨ ꯑꯗꯨꯝ ꯏꯁꯤꯡ ꯑꯁꯥꯕꯅꯤ ꯈꯪꯗꯦ, ꯑꯏꯪꯕꯅꯤ ꯈꯪꯗꯦ, ꯑꯗꯨꯝ ꯍꯥꯞꯄꯤꯔꯣꯀꯣ꯫ ꯑꯗꯣ ꯑꯃꯨꯛꯇꯪ ꯐꯖꯅ ꯑꯣꯠꯈꯥꯏꯔꯒ ꯃꯈꯨꯝꯁꯦ ꯈꯨꯝꯖꯤꯜꯂꯒ ꯒ꯭ꯌꯥꯁꯁꯦ ꯍꯥꯏ ꯐ꯭ꯂꯦꯝꯗ ꯊꯝꯃꯒ ꯐꯠ ꯂꯥꯎꯅ ꯁꯧꯒꯠꯍꯟꯒꯦ꯫ ꯑꯩꯈꯣꯏꯒꯤ ꯃꯤꯅꯤꯠ 4-5ꯗꯪ ꯕ꯭ꯔꯣꯡ ꯕ꯭ꯔꯣꯡ ꯁꯧꯍꯜꯂꯒ ꯑꯃꯨꯛ ꯀꯩꯅꯣ ꯇꯧꯁꯤꯀꯣ, ꯃꯈꯨꯝ ꯍꯥꯡꯗꯣꯛꯑꯒ ꯑꯃꯨꯛ ꯁꯧꯍꯟꯁꯦꯕ꯫ ꯑꯩꯈꯣꯏꯒꯤ ꯃꯍꯤꯁꯦ ꯅꯪꯕ ꯂꯥꯡꯕꯒꯤ ꯆꯥꯡꯗꯣ ꯑꯗꯨꯝ ꯏꯁꯥꯒꯤ ꯑꯄꯥꯝꯕ ꯃꯑꯣꯡꯗ ꯌꯥꯔꯦꯀꯣ꯫ ꯑꯗꯨ ꯌꯥꯝ ꯐꯖꯅ ꯁꯧꯔꯦ, ꯑꯗꯨꯒ ꯃꯤꯅꯤꯠ 20ꯃꯨꯛꯀꯤ ꯆꯥꯡ ꯂꯣꯟꯗꯣꯏꯅꯦ꯫ ꯉꯁꯥꯏꯒꯤ ꯋꯥꯏꯈꯨꯗꯣ ꯐꯨꯠꯇꯣꯛꯑꯒ ꯈꯣꯠꯂꯒ ꯁꯨꯕ ꯈꯣꯠꯄ ꯑꯝꯐꯥꯎ ꯇꯧꯈꯤꯗ꯭ꯔꯦꯀꯣ, ꯑꯍꯤꯡꯕ ꯑꯣꯏꯅ ꯁꯨꯈ꯭ꯔꯕꯅꯤꯅ ꯌꯥꯝ ꯐꯖꯅ ꯃꯔꯩ ꯃꯨꯟꯅ ꯊꯣꯡꯒꯦꯕ꯫ ꯑꯗꯨꯒ ꯃꯍꯤꯁꯨ ꯐꯖꯅ ꯀꯪꯉꯦ, ꯑꯩꯈꯣꯏꯒꯤ ꯅꯪ ꯅꯪ ꯂꯥꯎꯔꯦꯀꯣ꯫ ꯑꯗꯣ ꯋꯥꯏꯈꯨ ꯊꯣꯡꯕꯁꯦ ꯑꯩꯈꯣꯏꯒꯤ ꯃꯍꯤ ꯂꯥꯡꯕꯗꯤ ꯍꯥꯎꯗꯧ ꯃꯥꯟꯗꯦ, ꯁꯨꯃꯥꯏꯅ ꯅꯪꯕꯅ ꯍꯥꯎꯗꯧꯕ ꯃꯥꯜꯂꯦꯀꯣ꯫ ꯑꯗꯣ ꯃꯍꯤꯁꯦ ꯆꯞ ꯆꯥꯔꯦꯀꯣ, ꯑꯗꯨꯅ ꯂꯣꯏꯁꯤꯜꯂꯒꯦ꯫ ꯂꯣꯏꯁꯤꯜꯂꯛꯄꯩꯁꯤꯗ ꯃꯔꯨ ꯃꯔꯥꯡ ꯑꯁꯨꯕꯅꯤ ꯈꯪꯗꯦ, ꯒꯔꯝ ꯃꯁꯥꯂꯥꯅꯤ ꯈꯪꯗꯦ, ꯃꯅꯝ ꯅꯨꯡꯁꯤꯒꯗꯕ ꯈꯤꯇꯪ ꯑꯃ ꯆꯥꯏꯁꯟꯁꯦ꯫ ꯑꯗꯨꯒ ꯑꯋꯥ ꯐꯗꯤꯒꯣꯝꯅꯦ, ꯑꯗꯨꯗꯒꯤꯗꯤ ꯐꯗꯤꯒꯣꯝꯅꯦ ꯈꯔ ꯈꯔ ꯆꯥꯏꯁꯤꯜꯂꯒꯦ꯫ ꯑꯗꯨꯒ ꯑꯩꯈꯣꯏꯒꯤ ꯃꯈꯨꯝꯁꯦ ꯐꯠ ꯂꯥꯎꯅ ꯈꯨꯝꯖꯤꯜꯂꯒ ꯊꯥꯡꯊꯔꯒ ꯊꯝꯁꯦꯀꯣ꯫ ꯆꯥꯛ ꯏꯁꯤꯡ ꯊꯤꯔꯤꯉꯩꯁꯤꯗ ꯑꯩꯈꯣꯏꯒꯤ ꯃꯥꯒꯤ ꯃꯅꯝ ꯅꯨꯡꯁꯤꯕ ꯔꯣꯁꯇꯣ ꯐꯥꯖꯤꯜꯂꯒ ꯊꯝꯁꯦꯕ ꯃꯤꯅꯤꯠ 4-5ꯗꯪ꯫ ꯑꯗꯨꯃꯥꯏꯅ ꯇꯧꯕꯗꯨꯅ ꯍꯤꯟꯖꯥꯡ ꯃꯍꯥꯎꯁꯦ ꯌꯥꯝ ꯍꯦꯟꯒꯠꯄꯅꯤꯀꯣ꯫ ꯑꯗꯣ ꯑꯩꯈꯣꯏꯒꯤ ꯆꯥꯛ ꯊꯣꯡꯕ ꯍꯩꯖꯗ꯭ꯔꯤꯕ ꯑꯩꯈꯣꯏꯒꯤ ꯃꯧ ꯃꯆꯥꯁꯤꯡ, ꯂꯩꯁꯥꯕꯤ ꯃꯆꯥꯁꯤꯡ, ꯍꯤꯟꯖꯥꯡ ꯊꯣꯡꯕ ꯃꯇꯝꯗ ꯑꯩꯈꯣꯏꯒꯤ ꯊꯨꯝ ꯃꯣꯔꯣꯛ ꯆꯥꯡ ꯄꯨꯕ ꯉꯝꯗ꯭ꯔꯤꯉꯩꯁꯤꯗꯤ ꯂꯥꯏꯒꯤ ꯀꯩꯒꯤ ꯈꯥꯏꯗꯣꯛꯈ꯭ꯔꯒ ꯊꯨꯝ ꯃꯣꯔꯣꯛ ꯇꯦꯁ ꯁꯠ ꯂꯥꯎ ꯇꯧꯊꯣꯛꯑꯒ ꯍꯥꯞꯄꯤꯌꯨꯀꯣ꯫ ꯉꯁꯥꯏꯒꯤ ꯏꯅꯦꯝ ꯏꯀꯨꯅ ꯑꯩꯈꯣꯏꯒꯤ ꯊꯨꯝ ꯅꯝꯃꯤ ꯅꯝꯗꯦ ꯑꯃꯨꯛ ꯍꯥꯏꯅꯗꯅ ꯂꯩꯗꯩ ꯁꯔꯨꯛ ꯄꯔꯐꯦꯛ ꯑꯣꯏꯅ ꯄꯨꯊꯣꯛꯄꯅ ꯈ꯭ꯋꯥꯏꯗꯒꯤ ꯕꯦꯁꯅꯤꯀꯣ꯫ ꯑꯗꯣ ꯑꯩꯒꯤ ꯅꯨꯡꯁꯤꯔꯕ ꯚꯤꯌꯨꯋꯔꯁꯤꯡꯅ ꯉꯁꯤꯒꯤ ꯚꯤꯗꯤꯑꯣꯁꯦ ꯈꯤꯇꯪ ꯀꯥꯟꯅꯕ ꯅꯨꯡꯉꯥꯏꯕ ꯐꯥꯎꯕꯤꯔꯒꯗꯤ ꯂꯥꯏꯛ, ꯁꯕꯁꯀ꯭ꯔꯥꯏꯕ, ꯁꯤꯌꯔ ꯇꯧꯁꯟꯕꯤꯔꯝꯃꯣ꯫ ꯉꯁꯤꯒꯤꯗꯤ ꯚꯤꯗꯤꯑꯣꯁꯦ ꯃꯇꯥꯡꯁꯤꯗ ꯂꯣꯏꯁꯤꯟꯖꯔꯒꯦ꯫ ꯕꯥꯏ ꯕꯥꯏ꯫